ꯂꯣꯛ ꯁꯚꯥ ꯃꯤꯈꯜꯗ ꯀꯪꯒ꯭ꯔꯦꯁꯀꯤ ꯑꯣꯏꯅ ꯏꯟꯅꯔꯗ ꯄ꯭ꯔꯣꯐꯦꯁꯔ A.K. Bimol ꯑꯃꯗꯤ ꯑꯥꯎꯇꯔꯗ K.S. ꯑꯊꯔꯕꯨ ꯊꯥꯒꯠꯅꯕ ꯔꯤꯀꯃꯦꯟ ꯇꯧꯈ꯭ꯔꯦ꯫ ꯄꯥꯎ ꯑꯁꯤ ꯉꯁꯤ ꯅꯨꯡꯊꯤꯜ ꯐꯣꯡꯈꯤꯕ ꯀꯪꯂꯥ ꯄꯥꯎ ꯄꯥꯎꯆꯦꯗꯒꯤ ꯂꯧꯈꯠꯆꯕꯅꯤ꯫ ꯂꯥꯛꯂꯤꯕ ꯑꯦꯄ꯭ꯔꯤꯜ ꯑꯃꯗꯤ ꯃꯦ ꯊꯥꯗ ꯄꯥꯡꯊꯣꯛꯂꯕ ꯌꯥꯏ ꯍꯥꯏꯅ ꯊꯥꯖꯅꯔꯤꯕ 18ꯁꯨꯕ ꯂꯣꯛ ꯁꯚꯥ ꯃꯤꯈꯜ ꯑꯁꯤꯗ ꯃꯅꯤꯄꯨꯔꯒꯤ ꯏꯟꯅꯔ ꯑꯃꯁꯨꯡ ꯑꯥꯎꯇꯔ ꯄꯥꯔꯂꯤꯌꯥꯃꯦꯟꯇꯔꯤ ꯀꯟꯁꯇꯤꯇꯨꯋꯦꯟꯁꯤ ꯑꯅꯤꯗ ꯏꯟꯗꯤꯌꯟ ꯅꯦꯁꯅꯦꯜ ꯀꯪꯒ꯭ꯔꯦꯁꯀꯤ ꯑꯣꯏꯅ ꯃꯤꯑꯣꯏ ꯑꯅꯤꯒꯤ ꯃꯤꯡ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ AICCꯗ ꯉꯔꯥꯡ ꯊꯥꯈ꯭ꯔꯦ ꯍꯥꯏꯔꯦ꯫ ꯄ꯭ꯔꯦꯁꯅ ꯐꯪꯕ ꯊꯥꯖꯕ ꯌꯥꯕ ꯄꯥꯎ ꯑꯃꯒꯤ ꯃꯇꯨꯡ ꯏꯟꯅ, ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇꯨꯋꯦꯟꯁꯤꯗ ꯖꯋꯥꯍꯔꯂꯥꯜ ꯅꯦꯍꯔꯨ ꯌꯨꯅꯤꯚꯔꯁꯤꯇꯤ, ꯗꯦꯜꯂꯤꯒꯤ Centre for the Studies of Social Systemꯗ associate professor doctor ꯑꯉꯣꯝꯆꯥ ꯕꯤꯃꯣꯜ ꯑꯀꯣꯏꯖꯝ ꯑꯃꯗꯤ ꯑꯥꯎꯇꯔ ꯄꯥꯔꯂꯤꯌꯥꯃꯦꯟꯇꯔꯤ ꯀꯟꯁꯇꯤꯇꯨꯋꯦꯟꯁꯤꯗ ꯍꯥꯟꯅ ꯎꯈ꯭ꯔꯨꯜ ꯑꯦꯁꯦꯝꯕ꯭ꯂꯤ ꯀꯟꯁꯇꯤꯇꯨꯋꯦꯟꯁꯤꯗ MLA ꯑꯣꯏꯔꯝꯕ ꯑꯜꯐ꯭ꯔꯦꯗ ꯀꯥꯉꯝ S. ꯑꯊꯔꯕꯨ ꯊꯥꯒꯠꯅꯕ ꯉꯔꯥꯡ ꯐꯝꯈꯤꯕ MPCCꯒꯤ ꯂꯨꯆꯤꯡꯕꯁꯤꯡꯒꯤ ꯃꯤꯐꯝ ꯑꯗꯨꯅ ꯋꯥꯔꯦꯞ ꯂꯧꯈꯤꯕꯒ ꯂꯣꯏꯅꯅ AICCꯗ ꯃꯈꯣꯏ ꯑꯅꯤꯒꯤ ꯃꯃꯤꯡ ꯔꯤꯀꯃꯦꯟ ꯇꯧꯈ꯭ꯔꯦ ꯍꯥꯏꯔꯦ꯫ ꯍꯥꯟꯅ ꯃꯤꯅꯤꯁꯇꯔ ꯑꯣꯏꯔꯝꯕ ꯃꯣꯏꯔꯥꯡꯊꯦꯝ ꯑꯣꯀꯦꯟꯗ꯭ꯔꯣꯒꯤ ꯕꯄꯨꯄꯨꯔꯥꯗ ꯂꯩꯕ ꯌꯨꯝꯗ CLPꯒꯤ ꯂꯨꯆꯤꯡꯕ O. ꯏꯕꯣꯕꯤ ꯌꯥꯎꯅ ꯀꯪꯒ꯭ꯔꯦꯁꯀꯤ MLAꯁꯤꯡ ꯑꯃꯗꯤ MPCCꯒꯤ ꯃꯦꯘꯆꯟꯗ꯭ꯔ ꯌꯥꯎꯅ ꯃꯔꯨꯑꯣꯏꯕ ꯃꯤꯑꯣꯏ ꯀꯌꯥꯅ ꯁꯔꯨꯛ ꯌꯥꯗꯨꯅ ꯄꯨꯡ 2-3 ꯆꯨꯞꯅ ꯈꯟꯅꯔꯕ ꯃꯇꯨꯡꯗ ꯍꯥꯏꯔꯤꯕ ꯃꯤꯔꯦꯞ ꯑꯅꯤ ꯑꯁꯤ ꯊꯥꯒꯠꯅꯕ AICCꯗ MPCCꯒꯤ ꯃꯥꯏꯀꯩꯗꯒꯤ ꯔꯤꯀꯃꯦꯟ ꯇꯧꯈꯤꯕꯅꯤ꯫